ꯖꯤꯔꯤꯕꯥꯝꯒꯤ ꯕꯣꯔꯣꯕꯦꯀ꯭ꯔꯥ ꯄꯨꯂꯤꯁ ꯁ꯭ꯇꯦꯁꯟ ꯑꯃꯁꯨꯡ CRPF camp ꯃꯅꯥꯛꯇ ꯇꯝꯊꯤꯕ ꯑꯦꯇꯦꯛ ꯆꯠꯊꯔꯛꯈꯤꯕꯒꯤ ꯃꯇꯥꯡꯗ ꯉꯁꯤ ꯃꯅꯤꯄꯨꯔ ꯄꯨꯂꯤꯁ ꯍꯦꯗꯀ꯭ꯋꯥꯔꯇꯔꯗ ꯄꯥꯡꯊꯣꯛꯈꯤꯕ ꯄ꯭ꯔꯦꯁ ꯀꯟꯐꯔꯦꯟꯁ ꯑꯃꯗ ꯃꯅꯤꯄꯨꯔ ꯄꯨꯂꯤꯁꯀꯤ IGP AP OPS I.K. ꯃꯨꯏꯚꯥꯅ ꯊꯧꯗꯣꯛ ꯑꯗꯨꯒꯤ ꯃꯇꯥꯡꯗ ꯀꯨꯞꯅ ꯄꯜꯂꯗꯨꯅ ꯍꯥꯏ, ꯑꯦꯇꯦꯛ ꯑꯗꯨ ꯉꯔꯥꯡ ꯅꯨꯃꯤꯗꯥꯡꯋꯥꯏꯔꯝ ꯄꯨꯡ 2:30ꯔꯣꯝ ꯇꯥꯕ ꯑꯗꯨꯋꯥꯏꯗ ꯆꯠꯊꯈꯤꯕꯅꯤ ꯑꯃꯁꯨꯡ ꯑꯥꯔꯝ ꯃꯤꯂꯤꯇꯦꯟꯠꯁꯤꯡ ꯑꯗꯨꯅ RPGs, INSAS ꯑꯃꯁꯨꯡ AK rifle ꯁꯤꯖꯤꯟꯅꯈꯤ꯫ ꯃꯤꯅꯤꯠ 45ꯒꯤ ꯆꯥꯡꯗ ꯀꯥꯞꯅꯈꯤꯕ ꯑꯗꯨꯗ ꯃꯤꯂꯤꯇꯦꯟꯠ 10 ꯁꯤꯈꯤ, ꯂꯣꯏꯅꯅ ꯑꯍꯟ ꯃꯤꯆꯝ ꯑꯅꯤ ꯃꯩꯅ ꯆꯥꯛꯇꯨꯅ ꯁꯤꯈꯤ, ꯅꯨꯄꯤ ꯑꯍꯨꯝ, ꯄꯤꯛꯂꯤꯕ ꯑꯉꯥꯡ ꯑꯍꯨꯝ, ꯄꯨꯟꯅ ꯃꯤꯑꯣꯏ ꯇꯔꯨꯛ ꯍꯧꯖꯤꯛ ꯍꯧꯖꯤꯛ ꯊꯤꯕ ꯈꯪꯗꯅ ꯂꯩꯔꯤ꯫ ꯄꯨꯂꯤꯁꯅ ꯃꯥꯡꯈꯤꯕ ꯃꯤꯑꯣꯏꯁꯤꯡ ꯑꯗꯨ ꯊꯤꯕꯒꯤ ꯊꯕꯛ ꯆꯠꯊꯈ꯭ꯔꯦ ꯑꯃꯗꯤ ꯊꯧꯗꯣꯛ ꯑꯗꯨꯒ ꯃꯔꯤ ꯂꯩꯅꯅ ꯀꯦꯁ ꯑꯃ ꯔꯦꯖꯤꯁꯇꯔ ꯇꯧꯈ꯭ꯔꯦ꯫ ꯑꯁꯥꯝ ꯔꯥꯏꯐꯜ, CRPF ꯑꯃꯁꯨꯡ ꯁꯤꯚꯤꯜ ꯄꯨꯂꯤꯁꯁꯤꯡ ꯃꯐꯝ ꯃꯐꯝꯗ ꯀꯣꯝꯕꯤꯡ ꯑꯣꯄꯔꯦꯁꯟ ꯆꯠꯊꯅꯕꯒꯤꯗꯃꯛ ꯗꯤꯄ꯭ꯂꯣꯏ ꯇꯧꯈ꯭ꯔꯦ꯫ ꯖꯤꯔꯤꯕꯥꯝꯒꯤ ꯕꯣꯔꯣꯕꯦꯀ꯭ꯔꯥ ꯄꯨꯂꯤꯁ ꯁ꯭ꯇꯦꯁꯟ ꯑꯃꯁꯨꯡ CRPF camp ꯃꯅꯥꯛꯇ ꯇꯝꯊꯤꯕ ꯑꯦꯇꯦꯛ ꯆꯠꯊꯔꯛꯈꯤꯕꯒꯤ ꯃꯇꯥꯡꯗ ꯉꯁꯤ ꯃꯅꯤꯄꯨꯔ ꯄꯨꯂꯤꯁ ꯍꯦꯗꯀ꯭ꯋꯥꯔꯇꯔꯗ ꯄꯥꯡꯊꯣꯛꯈꯤꯕ ꯄ꯭ꯔꯦꯁ ꯀꯟꯐꯔꯦꯟꯁ ꯑꯃꯗ ꯃꯅꯤꯄꯨꯔ ꯄꯨꯂꯤꯁꯀꯤ IGP AP OPS I.K. ꯃꯨꯏꯚꯥꯅ ꯊꯧꯗꯣꯛ ꯑꯗꯨꯒꯤ ꯃꯇꯥꯡꯗ ꯀꯨꯞꯅ ꯄꯜꯂꯗꯨꯅ ꯍꯥꯏ, ꯑꯦꯇꯦꯛ ꯑꯗꯨ ꯉꯔꯥꯡ ꯅꯨꯃꯤꯗꯥꯡꯋꯥꯏꯔꯝ ꯄꯨꯡ 2:30ꯔꯣꯝ ꯇꯥꯕ ꯑꯗꯨꯋꯥꯏꯗ ꯆꯠꯊꯈꯤꯕꯅꯤ ꯑꯃꯁꯨꯡ ꯑꯥꯔꯝ ꯃꯤꯂꯤꯇꯦꯟꯠꯁꯤꯡ ꯑꯗꯨꯅ RPGs, INSAS ꯑꯃꯁꯨꯡ AK rifle ꯁꯤꯖꯤꯟꯅꯈꯤ꯫ ꯃꯤꯅꯤꯠ 45ꯒꯤ ꯆꯥꯡꯗ ꯀꯥꯞꯅꯈꯤꯕ ꯑꯗꯨꯗ ꯃꯤꯂꯤꯇꯦꯟꯠ 10 ꯁꯤꯈꯤ, ꯂꯣꯏꯅꯅ ꯑꯍꯟ ꯃꯤꯆꯝ ꯑꯅꯤ ꯃꯩꯅ ꯆꯥꯛꯇꯨꯅ ꯁꯤꯈꯤ, ꯅꯨꯄꯤ ꯑꯍꯨꯝ, ꯄꯤꯛꯂꯤꯕ ꯑꯉꯥꯡ ꯑꯍꯨꯝ, ꯄꯨꯟꯅ ꯃꯤꯑꯣꯏ ꯇꯔꯨꯛ ꯍꯧꯖꯤꯛ ꯍꯧꯖꯤꯛ ꯊꯤꯕ ꯈꯪꯗꯅ ꯂꯩꯔꯤ꯫ ꯄꯨꯂꯤꯁꯅ ꯃꯥꯡꯈꯤꯕ ꯃꯤꯑꯣꯏꯁꯤꯡ ꯑꯗꯨ ꯊꯤꯕꯒꯤ ꯊꯕꯛ ꯆꯠꯊꯈ꯭ꯔꯦ ꯑꯃꯗꯤ ꯊꯧꯗꯣꯛ ꯑꯗꯨꯒ ꯃꯔꯤ ꯂꯩꯅꯅ ꯀꯦꯁ ꯑꯃ ꯔꯦꯖꯤꯁꯇꯔ ꯇꯧꯈ꯭ꯔꯦ꯫ ꯑꯁꯥꯝ ꯔꯥꯏꯐꯜ, CRPF ꯑꯃꯁꯨꯡ ꯁꯤꯚꯤꯜ ꯄꯨꯂꯤꯁꯁꯤꯡ ꯃꯐꯝ ꯃꯐꯝꯗ ꯀꯣꯝꯕꯤꯡ ꯑꯣꯄꯔꯦꯁꯟ ꯆꯠꯊꯅꯕꯒꯤꯗꯃꯛ ꯗꯤꯄ꯭ꯂꯣꯏ ꯇꯧꯈ꯭ꯔꯦ꯫